ꯑꯍꯥꯟꯕꯃꯛꯇꯗ ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨ꯫ ꯉꯁꯤ ꯇꯔꯥꯄꯨꯔ ꯈꯨꯟꯖꯥꯎ, ꯃꯅꯤꯄꯨꯔ ꯄꯥꯔꯠ 2 ꯈꯨꯟꯖꯥꯎꯗꯒꯤ KYCꯒꯤ ꯇꯔꯐꯇꯒꯤ ꯀꯣꯟꯗꯣꯂꯦꯟꯁ ꯃꯤꯇꯤꯡ ꯑꯃ ꯄꯥꯡꯊꯣꯛꯈꯤ꯫ ꯍꯥꯏꯔꯤꯕ ꯀꯣꯟꯗꯣꯂꯦꯟꯁ ꯃꯤꯇꯤꯡ ꯑꯁꯤ ꯑꯩꯈꯣꯏꯒꯤ ꯂꯩꯈꯤꯗ꯭ꯔꯤꯕ ꯃꯔꯍꯨꯝ ꯁꯤꯀꯟꯗꯔ ꯑꯂꯤ, ꯁꯟ ꯑꯣꯐ ꯏꯃꯥꯃꯨꯗꯤꯟꯒꯤ, ꯃꯍꯥꯛꯁꯦ ꯉꯁꯤꯒ ꯅꯨꯃꯤꯠ ꯅꯤꯅꯤꯒꯤ ꯃꯃꯥꯡꯗ ꯇ꯭ꯔꯦꯖꯤꯛ ꯏꯟꯁꯤꯗꯦꯟꯁ ꯑꯃꯗ ꯃꯍꯥꯛꯁꯦ ꯅꯨꯡꯗꯥꯡ ꯄꯨꯡ 6:30 ꯃꯇꯝ ꯑꯗꯨꯗ ꯕꯥꯗ꯭ꯔꯤ ꯕꯁꯇꯤꯒꯤ, ꯕꯁꯀꯥꯟꯗꯤꯒꯤ ꯕꯥꯗ꯭ꯔꯤ ꯃꯨꯛꯀꯤ ꯃꯃꯥꯡꯗ ꯈꯨꯗꯣꯡꯊꯤꯔꯕ ꯑꯦꯛꯁꯤꯗꯦꯟ ꯑꯃꯗ ꯂꯩꯈꯤꯗꯕꯅꯤ꯫ ꯍꯥꯏꯔꯤꯕ ꯂꯩꯈꯤꯗꯕ ꯃꯤꯑꯣꯏ ꯑꯁꯤ ꯑꯩꯈꯣꯏꯒꯤ ꯈꯨꯜ ꯑꯁꯤꯒꯤ ꯄ꯭ꯔꯦꯁꯤꯗꯦꯟ ꯑꯃ ꯑꯣꯏꯅ ꯊꯧ ꯄꯨꯕꯤꯔꯝꯕ, ꯃꯔꯤꯛ ꯆꯨꯝꯅ ꯑꯉꯥꯡꯁꯤꯡꯕꯨ ꯇꯝꯕꯤꯔꯝꯕ ꯃꯤꯑꯣꯏ ꯑꯃꯅꯤ꯫ ꯑꯗꯨꯒ ꯑꯩꯈꯣꯏ ꯃꯌꯥꯝꯅ ꯄꯨꯟꯕꯤꯔꯤꯕ ꯑꯁꯤꯒꯤ ꯋꯥꯈꯜꯂꯣꯟꯅ ꯑꯩꯈꯣꯏꯒꯤ ꯑꯣꯏꯈꯤꯕ ꯏꯟꯁꯤꯗꯦꯟꯁ ꯑꯁꯤ ꯃꯌꯥꯝꯅ ꯇꯥꯕꯗꯗꯤ ꯕꯥꯏꯛ ꯑꯅꯤ ꯊꯣꯝꯖꯤꯟꯅꯔꯒ ꯑꯣꯏꯈꯤꯕ ꯏꯟꯁꯤꯗꯦꯟꯁꯅꯤ ꯍꯥꯏ꯫ ꯑꯗꯨꯕꯨ ꯑꯩꯈꯣꯏꯅ ꯁ꯭ꯄꯣꯠ ꯗꯦ, ꯁ꯭ꯄꯣꯠ ꯃꯐꯝꯗ ꯑꯃꯗꯤ ꯑꯩꯈꯣꯏꯅ ꯊꯤꯖꯕ ꯍꯨꯝꯖꯕ, ꯑꯩꯈꯣꯏꯅ ꯈꯪꯖꯕꯒ ꯃꯇꯨꯡ ꯏꯟꯅ, ꯑꯩꯈꯣꯏꯒꯤ ꯊꯥꯖꯕꯒꯤ ꯃꯇꯨꯡ ꯏꯟꯅ ꯃꯁꯤꯁꯦ ꯀꯅꯥꯒꯨꯝꯕ ꯒꯥꯔꯤ ꯑꯆꯧꯕ ꯑꯃꯅ ꯂꯥꯛꯑꯒ ꯊꯣꯝꯕꯤꯔꯝꯕꯅꯤ ꯍꯥꯏꯕꯁꯦ ꯑꯩꯈꯣꯏꯒꯤ ꯑꯆꯦꯠꯄ ꯊꯥꯖꯕ ꯑꯃꯅꯤ꯫ ꯑꯗꯨꯅ ꯑꯩꯈꯣꯏꯅ ꯄꯨꯂꯤꯁ ꯄ꯭ꯔꯁꯥꯁꯟ, ꯑꯩꯈꯣꯏꯒꯤ ꯂꯩꯔꯤꯕ, ꯑꯩꯈꯣꯏ ꯊꯪꯅꯔꯤꯕ ꯄꯨꯂꯤꯁ ꯄ꯭ꯔꯁꯥꯁꯟꯗꯁꯨ ꯑꯩꯈꯣꯏꯅ ꯑꯊꯨꯕꯗ ꯑꯩꯈꯣꯏ FIR ꯑꯃ ꯇꯧꯖꯔꯒ ꯄꯤꯖꯔꯝꯃꯤ꯫ ꯍꯥꯏꯔꯤꯕ FIRꯗꯨꯒꯤ ꯃꯇꯨꯡ ꯏꯟꯅ ꯑꯩꯈꯣꯏꯒꯤ ꯄꯨꯂꯤꯁ ꯄ꯭ꯔꯁꯥꯁꯟ ꯑꯃꯗꯤ ꯑꯩꯈꯣꯏꯒꯤ ꯚꯤꯗꯤꯑꯣ ꯑꯁꯤꯕꯨ ꯌꯦꯡꯕꯤꯔꯤꯕ ꯑꯩꯈꯣꯏꯒꯤ ꯃꯃꯤꯡ ꯅꯥꯏꯔꯕ ꯐꯝ ꯄꯥꯏꯔꯤꯕ ꯃꯤꯑꯣꯏ ꯀꯅꯥꯒꯨꯝꯕꯅ ꯃꯇꯦꯡ ꯄꯥꯡꯕꯤꯕ ꯌꯥꯎꯕꯤꯔꯤꯕ ꯇꯥꯔꯒꯗꯤ ꯁꯣꯏꯗꯅ ꯀꯦꯁ ꯑꯁꯤꯕꯨ ꯃꯔꯤꯛ ꯆꯨꯝꯅ ꯏꯟꯚꯦꯁꯇꯤꯒꯦꯠ ꯇꯧꯕꯤꯅꯕꯒꯤꯗꯃꯛ ꯑꯩꯈꯣꯏꯒꯤ ꯀ꯭ꯂꯕꯀꯤ ꯃꯥꯏꯀꯩꯗꯒꯤ ꯑꯃꯗꯤ ꯑꯩ ꯏꯁꯥꯃꯛ ꯁꯦꯀ꯭ꯔꯦꯇꯔꯤ KYCꯒꯤ M ꯁꯕꯤꯔꯨꯗꯤꯟ ꯈꯥꯟ ꯑꯃꯗꯤ ꯈꯨꯟꯖꯥ ꯃꯌꯥꯝꯒ ꯂꯣꯏꯅꯅ ꯄꯨꯂꯤꯁ ꯄ꯭ꯔꯁꯥꯁꯟ ꯑꯃꯗꯤ ꯐꯝꯅꯥꯏꯕ ꯀꯌꯥꯗꯁꯨ ꯑꯩꯈꯣꯏ ꯆꯨꯀꯣꯛꯅꯧꯅ ꯈꯨꯔꯨꯝꯖꯔꯤ꯫ ꯑꯩꯈꯣꯏꯒꯤ ꯀꯦꯁ ꯑꯁꯤꯕꯨ ꯃꯔꯤꯛ ꯆꯨꯝꯅ ꯏꯟꯚꯦꯁꯇꯤꯒꯦꯠ ꯇꯧꯕꯤꯅꯕꯒꯤꯗꯃꯛꯇ ꯍꯟꯅ ꯍꯟꯅ ꯈꯨꯔꯨꯝꯖꯔꯤ, ꯑꯄꯤꯜ ꯇꯧꯖꯔꯤ꯫ ꯑꯁꯂꯥꯃꯨ ꯑꯂꯥꯏꯀꯨꯝ꯫ ꯃꯍꯥꯛ ꯑꯁꯤ ꯑꯩꯈꯣꯏ ꯃꯌꯥꯝꯒꯤ ꯃꯔꯛꯇ ꯄꯨꯟꯅ ꯂꯩꯃꯤꯟꯅꯔꯝꯕꯅꯤ, ꯑꯗꯨꯕꯨ ꯃꯍꯥꯛ ꯉꯁꯤ ꯑꯩꯈꯣꯏ ꯃꯌꯥꯝ ꯄꯨꯝꯅꯃꯛꯄꯨ ꯊꯥꯗꯣꯛꯇꯨꯅ ꯆꯠꯈ꯭ꯔꯦ꯫ ꯃꯍꯥꯛ ꯑꯁꯤ ꯑꯩꯈꯣꯏ KYCꯒꯤ ꯄ꯭ꯔꯦꯁꯤꯗꯦꯟ ꯑꯃ ꯑꯣꯏꯅꯁꯨ ꯄꯨꯔꯝꯃꯤ꯫ ꯑꯗꯨꯅ ꯃꯔꯝ ꯑꯣꯏꯔꯒ ꯃꯍꯥꯛꯀꯤꯗꯃꯛꯇ ꯗꯨꯋꯥ ꯃꯆꯥ ꯑꯃꯇꯪ ꯑꯩꯈꯣꯏ ꯃꯌꯥꯝ ꯄꯨꯟꯅ ꯊꯥꯡꯒꯠꯆꯒꯦ꯫ الرحمن الرحيم. مالك يوم الدين. إياك نعبد وإياك نستعين. اهدنا الصراط المستقيم. ꯍꯦ ꯑꯜꯂꯥꯍ, ꯊꯥꯒꯠꯆꯔꯤꯕ ꯄꯨꯝꯕꯁꯦ ꯑꯜꯂꯥꯍ ꯄꯔꯋꯔꯗꯤꯒꯥꯔ ꯅꯍꯥꯛ ꯈꯛꯇꯕꯨꯅꯤꯅꯦ꯫ ꯌꯥ ꯔꯕꯨꯜ ꯑꯥꯂꯃꯤꯟ, ꯅꯍꯥꯛꯀꯤ ꯅꯨꯡꯁꯤ ꯍꯩꯕ ꯃꯄꯨꯅꯤ, ꯊꯧꯖꯥꯜ ꯄꯤꯕ ꯃꯄꯨꯅꯤ, ꯌꯥ ꯔꯕꯨꯜ ꯑꯥꯂꯃꯤꯟ꯫ ꯍꯦ ꯑꯜꯂꯥꯍ, ꯅꯍꯥꯛꯇꯤ ꯍꯌꯦꯡ ꯍꯤꯁꯥꯕ ꯀꯤꯇꯥꯕꯀꯤ ꯅꯨꯃꯤꯠꯇꯨꯒꯤ ꯃꯥꯂꯤꯛꯅꯤꯅꯦ꯫ ꯍꯦ ꯑꯜꯂꯥꯍ, ꯅꯍꯥꯛ ꯈꯛꯇꯗꯒꯤ ꯃꯇꯦꯡ ꯅꯤꯖꯔꯤ, ꯅꯍꯥꯛ ꯈꯛꯇꯗꯒꯤ ꯏꯕꯥꯗꯠ ꯇꯧꯖꯔꯤꯅꯦ, ꯌꯥ ꯔꯕꯨꯜ ꯑꯥꯂꯃꯤꯟ꯫ ꯍꯦ ꯑꯜꯂꯥꯍ, ꯑꯩꯈꯣꯏꯕꯨ ꯑꯆꯨꯝꯕ ꯂꯝꯕꯤꯗ ꯄꯨꯕꯤꯌꯨꯅꯦ, ꯌꯥ ꯔꯕꯨꯜ ꯑꯥꯂꯃꯤꯟ꯫ ꯍꯦ ꯑꯜꯂꯥꯍ, ꯅꯍꯥꯛꯅ ꯄꯥꯝꯈ꯭ꯔꯕ, ꯌꯥ ꯑꯜꯂꯥꯍ, ꯑꯆꯨꯝꯅ ꯆꯠꯈ꯭ꯔꯕ ꯃꯤꯑꯣꯏꯁꯤꯡ ꯑꯗꯨꯒꯤ ꯃꯇꯨꯡꯗ ꯏꯜꯍꯟꯕꯤꯌꯨꯅꯦ, ꯌꯥ ꯔꯕꯨꯜ ꯑꯥꯂꯃꯤꯟ꯫ صراط الذين أنعمت عليهم غير المغضوب عليهم ولا الضالين. آمين. اللهم صل على محمد وعلى آل محمد كما صليت على إبراهيم وعلى آل إبراهيم إنك حميد مجيد. ꯍꯦ ꯑꯜꯂꯥꯍ, ꯅꯍꯥꯛꯅ ꯃꯨꯍꯝꯃꯗꯨꯔ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ, ꯔꯁꯨꯂꯦ ꯀꯔꯤꯝ ꯁꯜꯂꯜꯂꯥꯍꯨ ꯑꯂꯩꯍꯤ ꯋꯁꯜꯂꯝꯒꯤ ꯔꯧꯖꯥꯗ ꯂꯥꯈꯣ ꯗꯔꯨꯗ ꯁꯂꯥꯝ ꯊꯨꯡꯕꯤꯌꯨꯅꯦ, ꯌꯥ ꯔꯕꯨꯜ ꯑꯥꯂꯃꯤꯟ꯫ ꯍꯦ ꯑꯜꯂꯥꯍ, ꯉꯁꯤꯗꯒꯤ ꯂꯧꯗꯨꯅ ꯑꯥꯗꯝ ꯑꯂꯩꯍꯤꯁꯁꯂꯥꯝꯗꯩꯅ ꯉꯁꯤ ꯐꯥꯎꯕ ꯂꯩꯈꯤꯗ꯭ꯔꯤꯕ, ꯌꯥ ꯑꯜꯂꯥꯍ, ꯃꯣꯃꯤꯟ ꯃꯨꯁꯜꯃꯥꯟ ꯈꯨꯗꯤꯡꯃꯛꯀꯤ ꯀꯕꯔꯗ ꯅꯨꯔꯇꯅ ꯉꯥꯜꯍꯟꯕꯤꯌꯨꯅꯦ, ꯌꯥ ꯔꯕꯨꯜ ꯑꯥꯂꯃꯤꯟ꯫ ꯍꯦ ꯑꯜꯂꯥꯍ ꯄꯥꯛ ꯄꯔꯣꯔꯗꯤꯒꯥꯔ, ꯏꯟꯁꯥꯟ ꯈꯨꯗꯤꯡꯃꯛꯄꯨ ꯑꯃꯠꯇ ꯑꯣꯏꯅ, ꯌꯥ ꯑꯜꯂꯥꯍ, ꯂꯩꯍꯟꯕꯤꯌꯨꯅꯦ, ꯌꯥ ꯔꯕꯨꯜ ꯑꯥꯂꯃꯤꯟ꯫ ꯌꯥ ꯑꯜꯂꯥꯍ ꯄꯥꯛ ꯄꯔꯣꯔꯗꯤꯒꯥꯔ, ꯅꯍꯥꯛꯅ ꯑꯩꯈꯣꯏꯕꯨ ꯑꯆꯨꯝꯕ ꯂꯝꯕꯤꯗ ꯍꯛꯇ ꯆꯠꯄ ꯉꯝꯕꯒꯤ ꯄꯥꯡꯒꯜ ꯄꯤꯕꯤꯌꯨꯅꯦ, ꯌꯥ ꯔꯕꯨꯜ ꯑꯥꯂꯃꯤꯟ꯫ ꯍꯦ ꯑꯜꯂꯥꯍ, ꯑꯩꯈꯣꯏ ꯈꯨꯗꯤꯡꯃꯛꯇ ꯀꯔꯤꯒꯨꯝꯕ ꯑꯁꯣꯏꯕ ꯌꯥꯎꯔꯕꯁꯨ, ꯑꯜꯂꯥꯍ, ꯅꯍꯥꯛꯅ ꯀꯣꯛꯊꯣꯛꯄꯤꯌꯨꯅꯦ, ꯌꯥ ꯔꯕꯨꯜ ꯑꯥꯂꯃꯤꯟ꯫ ꯍꯦ ꯑꯜꯂꯥꯍ, ꯑꯃꯝꯕꯗ ꯇꯧꯈꯤꯕ ꯒꯨꯅꯥ, ꯑꯉꯥꯟꯕꯗ ꯇꯧꯈꯤꯕ ꯒꯨꯅꯥ, ꯈꯪꯅ ꯇꯧꯈꯤꯕ ꯒꯨꯅꯥ, ꯈꯪꯗꯅ ꯇꯧꯈꯤꯕ ꯒꯨꯅꯥ, ꯖꯋꯥꯅꯤ ꯑꯣꯏꯔꯤꯉꯩ ꯄꯨꯟꯁꯤꯗ ꯇꯧꯈꯤꯕ ꯒꯨꯅꯥ ꯈꯨꯗꯤꯡꯃꯛꯄꯨ ꯃꯥꯐ ꯇꯧꯕꯤꯌꯨꯅꯦ, ꯌꯥ ꯔꯕꯨꯜ ꯑꯥꯂꯃꯤꯟ꯫ ꯍꯦ ꯑꯜꯂꯥꯍ, ꯃꯤꯄꯨꯝ ꯈꯨꯗꯤꯡꯃꯛꯀꯤ ꯍꯛ ꯑꯗꯥ ꯄꯥꯡꯊꯣꯛꯍꯟꯕꯤꯌꯨꯅꯦ, ꯌꯥ ꯔꯕꯨꯜ ꯑꯥꯂꯃꯤꯟ꯫ ꯍꯦ ꯑꯜꯂꯥꯍ ꯄꯥꯛ ꯄꯔꯣꯔꯗꯤꯒꯥꯔ, ꯑꯩꯈꯣꯏ ꯈꯥꯁ ꯀꯔꯀꯦ ꯈꯀꯥ ꯑꯦꯁ.ꯀꯦ. ꯇꯣꯝꯕ ꯂꯩꯈꯤꯗ꯭ꯔꯤꯕ ꯑꯁꯤ, ꯑꯜꯂꯥꯍ, ꯅꯍꯥꯛꯅ ꯃꯍꯥꯛꯀꯤ, ꯌꯥ ꯑꯜꯂꯥꯍ, ꯀꯕꯔꯗ ꯅꯨꯔꯇꯅ ꯉꯥꯜꯍꯟꯕꯤꯌꯨꯅꯦ꯫ سبحان ربك رب العزة عما يصفون، وسلام على المرسلين، والحمد لله رب العالمين. آمين.